ꯉꯁꯤꯗꯤ ꯑꯅꯧꯕ ꯚꯤꯗꯤꯑꯣ ꯑꯃ ꯄꯨꯖꯔꯛꯑꯒꯦ ꯃꯌꯥꯝ꯫ ꯑꯩ ꯍꯧꯖꯤꯛ ꯂꯝꯕꯤꯗ ꯆꯠꯂꯤ ꯃꯌꯥꯝ꯫ ꯏꯆꯤꯟ ꯏꯅꯥꯎ ꯃꯌꯥꯝ, ꯑꯩ ꯍꯧꯖꯤꯛ ꯃꯐꯝꯗ ꯌꯧꯔꯦ꯫ ꯑꯩ ꯁꯤꯒꯤ ꯁꯖꯤꯛꯁꯦ, ꯑꯩ ꯁꯖꯤꯛ ꯌꯥꯝꯗꯤ ꯄꯨꯔꯛꯇ꯭ꯔꯦ, ꯈꯤꯇꯪ ꯄꯨꯔꯛꯄꯅꯤ, ꯆꯥꯏ ꯆꯥꯗꯦ ꯇꯦꯁ ꯇꯧꯒꯦ ꯍꯥꯏꯗꯅ ꯄꯨꯖꯔꯛꯄꯅꯤ ꯃꯌꯥꯝ꯫ ꯌꯦꯡꯃꯤꯟꯅꯁꯤ꯫ ꯂꯩꯔꯤꯕ ꯀꯀꯥꯁꯦ, ꯀꯀꯥꯁꯤꯅꯅꯦ ꯍꯥꯃꯦꯡ ꯂꯣꯏꯔꯤꯁꯦ꯫ ꯑꯗꯣ ꯍꯥꯃꯦꯡꯁꯦ ꯃꯁꯤꯡ ꯀꯌꯥ ꯁꯨꯕꯅꯣ, ꯑꯗꯒꯤ ꯀꯌꯥꯝ ꯀꯨꯏꯔꯕꯅꯣ ꯂꯣꯏꯕ ꯍꯥꯏꯗꯣ ꯃꯌꯥꯝ ꯌꯦꯡꯃꯤꯟꯅꯁꯤ꯫ ꯍꯥꯃꯦꯡ ꯃꯌꯥꯝ ꯂꯩꯔꯕꯅꯤꯅ ꯈꯔ ꯈꯪꯉꯝꯃꯅꯦꯕ ꯃꯌꯥꯝ꯫ ꯈꯪꯃꯤꯟꯅꯁꯤ ꯀꯀꯥꯗ꯫ ꯑꯩ ꯃꯌꯥꯝꯗꯣ ꯋꯥꯍꯪꯗꯣ ꯑꯩ ꯍꯪꯖꯔꯒꯦ, ꯃꯌꯥꯝ ꯉꯥꯏꯗꯨꯅ ꯂꯩꯕꯤꯌꯨ꯫ ꯃꯌꯥꯝꯁꯦ ꯑꯩꯒꯤ ꯁꯨꯄꯔ ꯅꯦꯄꯤꯌꯔꯗꯨꯅꯦꯕꯀꯣ꯫ ꯃꯌꯥꯝ ꯆꯥꯏ ꯆꯥꯗꯦ ꯌꯦꯡꯒꯦ ꯍꯥꯏꯅ ꯑꯩ ꯇꯦꯁ ꯇꯧꯕꯒꯤꯗꯃꯛꯇ ꯑꯩ ꯃꯌꯥꯝ ꯌꯦꯡꯃꯤꯟꯅꯁꯤꯀꯣ꯫ ꯆꯥꯕꯗꯤ ꯍꯧ꯫ ꯀꯪꯂꯩꯆꯦ ꯏꯆꯤꯟ ꯏꯅꯥꯎ ꯃꯌꯥꯝ, ꯉꯁꯤꯗꯤ ꯑꯩ ꯃꯌꯥꯝ ꯏꯟꯈꯠꯂꯛꯂꯤꯕ ꯅꯍꯥꯁꯤꯡꯅ ꯑꯩꯈꯣꯏꯒꯤ ꯃꯇꯧ ꯇꯝꯕ ꯌꯥꯕ ꯑꯗꯨꯒꯨꯝꯂꯕ ꯀꯀꯥꯅꯤ꯫ ꯑꯗꯣ ꯏꯟꯈꯠꯂꯛꯂꯤꯕ ꯅꯍꯥꯁꯤꯡꯅ ꯇꯧꯒꯗꯕ ꯊꯕꯛꯇꯣ ꯉꯁꯤꯗꯤ ꯀꯀꯥꯁꯤꯅ ꯇꯧꯔꯒ ꯂꯩꯔꯝꯃꯦꯕ꯫ ꯑꯗꯣ ꯏꯟꯈꯠꯂꯛꯂꯤꯕ ꯅꯍꯥꯁꯤꯡ ꯀꯩꯗꯧ ꯂꯩꯔꯤꯒꯦ ꯍꯥꯏꯕ ꯋꯥꯍꯪꯁꯤꯅꯤ ꯍꯦ ꯀꯪꯂꯩꯆꯥ ꯌꯨꯇ꯭ꯌꯨꯕ ꯆꯦꯅꯦꯜꯒꯤ ꯃꯤꯂꯟ ꯁꯥꯐꯝꯆꯥꯅ ꯃꯌꯥꯝꯗ ꯍꯪꯖꯔꯤꯁꯦ꯫ ꯃꯌꯥꯝ ꯌꯦꯡꯕꯤꯌꯨ, ꯍꯧꯖꯤꯛ ꯀꯀꯥꯅ ꯍꯣꯠꯅꯔꯝꯃꯤꯕ ꯇꯧꯔꯤꯕ ꯃꯌꯥꯝ ꯑꯁꯦ ꯍꯥꯃꯦꯡ ꯀꯌꯥꯅꯣ ꯂꯣꯏꯔꯝꯃꯤꯁꯦ, ꯑꯗꯨꯒ ꯃꯇꯝ ꯀꯌꯥꯝ ꯆꯪꯉꯤ, ꯑꯁꯤ ꯀꯌꯥꯗꯒꯤ ꯍꯧꯗꯣꯔꯛꯄꯅꯣ ꯍꯥꯏꯕꯅꯆꯤꯡꯕ ꯃꯌꯥꯝꯗꯣ ꯑꯩ ꯀꯀꯥꯁꯤꯒ ꯃꯌꯥꯝ ꯑꯩ ꯋꯥꯔꯤ ꯋꯥꯇꯥꯏꯗꯣ ꯁꯥꯖꯔꯒꯦ꯫ ꯑꯗꯨꯗꯨꯒ ꯃꯌꯥꯝ ꯂꯣꯏꯔꯛꯄꯗ ꯀꯔꯤ ꯐꯥꯎꯕꯤꯕꯒꯦ ꯍꯥꯏꯕꯗꯨꯁꯨ ꯀꯃꯦꯟ ꯁꯦꯛꯁꯟꯗ ꯊꯝꯕꯤꯔꯝꯃꯣ꯫ ꯑꯗꯣ ꯀꯀꯥ, ꯑꯍꯥꯟꯕꯗ ꯀꯀꯥꯒꯤ ꯃꯤꯡ ꯑꯝꯇꯪ ꯃꯌꯥꯝꯗ ꯊꯝꯕꯤꯌꯨ꯫ ꯑꯩ ꯆꯧꯆꯥ ꯀꯧꯏ, ꯃꯣꯏꯔꯥꯡꯊꯦꯝ ꯆꯧꯆꯥ, ꯇꯦꯟꯊꯥ ꯈꯨꯅꯧꯗꯒꯤ꯫ ꯇꯦꯟꯊꯥ ꯈꯨꯅꯧꯗꯒꯤ ꯃꯣꯏꯔꯥꯡꯊꯦꯝ ꯆꯧꯆꯥ ꯀꯣ꯫ ꯑꯗꯣ ꯀꯀꯥꯅ ꯍꯥꯃꯦꯡ ꯂꯣꯏꯔꯤꯁꯦ ꯆꯍꯤ ꯀꯌꯥ ꯁꯨꯕꯤꯔꯒꯦ? ꯆꯍꯤ 3ꯒꯨꯝꯕ ꯁꯨꯔꯝꯃꯅꯤ꯫ ꯀꯀꯥꯅ ꯍꯥꯃꯦꯡꯁꯦ ꯀꯌꯥꯗꯒꯤ ꯍꯧꯗꯣꯔꯛꯄꯅꯣ? ꯃꯆꯥ ꯑꯅꯤ ꯆꯦꯟꯕ꯫ ꯃꯆꯥ ꯑꯅꯤ ꯆꯦꯟꯕ ꯃꯄꯤ ꯃꯆꯥ ꯀꯣ꯫ ꯄꯨꯟꯅ ꯍꯧꯖꯤꯛ ꯍꯧꯖꯤꯛꯁꯦ ꯀꯌꯥ ꯂꯩꯔꯤꯒꯦ? ꯍꯥꯃꯦꯡ 16 ꯂꯩꯔꯤ꯫ ꯍꯧꯖꯤꯛ ꯍꯧꯖꯤꯛ ꯁꯤꯗ ꯂꯩꯔꯤꯁꯦ꯫ ꯀꯀꯥꯅ ꯍꯥꯏꯐꯦꯠ ꯆꯥꯎꯔꯥꯛꯄ ꯍꯥꯏꯕꯅꯤꯀꯣ꯫ ꯑꯩꯅ ꯍꯥꯏꯐꯦꯠ ꯌꯦꯡꯖꯕꯗ ꯃꯆꯥ ꯑꯄꯤꯛꯄꯁꯨ ꯌꯥꯎꯔꯤꯕꯀꯣ꯫ ꯄꯨꯜꯂꯞ ꯄꯨꯟꯁꯤꯜꯂꯒꯗꯤ ꯍꯥꯃꯦꯡ 20ꯒꯤ ꯃꯊꯛꯇ ꯂꯩꯔꯤꯕ ꯍꯧꯖꯤꯛꯁꯦ꯫ ꯍꯥꯏꯗꯤ ꯍꯥꯟꯅ ꯀꯔꯤ ꯀꯔꯤ ꯇꯧꯔꯝꯃꯤ? ꯍꯥꯃꯦꯡꯁꯦ ꯂꯣꯏꯗ꯭ꯔꯤꯉꯩꯗ ꯁꯟꯒꯨꯝꯕ ꯂꯣꯏꯔꯝꯕ ꯂꯩꯕ꯭ꯔꯥ? ꯑꯗꯒꯤ ꯑꯣꯛ ꯂꯣꯏꯔꯝꯃꯦ꯫ ꯑꯣꯛ ꯂꯣꯏꯔꯝꯃꯦꯀꯣ꯫ ꯑꯣꯛꯁꯤꯅ ꯃꯆꯤꯟꯖꯥꯛ ꯊꯥꯛꯄ ꯈꯣꯠꯄ ꯂꯩꯗꯅ, ꯄꯩꯁꯥ ꯇꯤꯡꯉꯦꯕ꯫ ꯄꯩꯁꯥ ꯆꯪꯉꯦꯕ ꯑꯣꯛꯁꯦ꯫ ꯁꯤꯅ ꯁꯨꯡꯊꯥꯛ ꯊꯥꯛꯇ꯭ꯔꯦ꯫ ꯉꯥꯏꯍꯥꯛ ꯑꯌꯨꯛꯇ ꯉꯥꯏꯍꯥꯛ ꯄꯨꯟꯊꯣꯛꯑꯅꯤ, ꯍꯣꯔꯦꯟ ꯄꯨꯡ 3 2 3 ꯑꯗꯨꯋꯥꯏꯗ ꯉꯥꯏꯍꯥꯛꯇꯪ ꯊꯥꯗꯣꯛꯑꯒ ꯉꯥꯏꯍꯥꯛꯇꯪ ꯌꯦꯡꯕ, ꯍꯨꯏꯅ ꯀꯔꯤꯅ ꯆꯤꯛꯄ꯭ꯔꯥ ꯈꯣꯠꯄ꯭ꯔꯥ꯫ ꯁꯦꯟꯅꯕꯤꯕ ꯍꯥꯏꯇꯥꯔꯦꯅꯦ꯫ ꯊꯥꯗꯣꯛꯑꯒ ꯁꯦꯟꯕꯤꯕ꯫ ꯑꯩꯈꯣꯏꯒꯤ ꯃꯍꯧꯁꯥ ꯊꯥꯏꯅ ꯃꯇꯝ ꯑꯃꯗ ꯑꯩꯈꯣꯏꯒꯤ ꯁꯟ ꯊꯥꯗꯣꯛꯑꯒ ꯁꯟ ꯁꯦꯟꯕꯤꯔꯝꯕꯗꯣ, ꯑꯗꯨꯒꯤ ꯇꯥꯏꯞꯇ ꯍꯥꯃꯦꯡ ꯁꯦꯟꯅꯕ꯫ ꯑꯗꯣ ꯍꯥꯃꯦꯡ ꯁꯤ ꯁꯦꯟꯅꯕꯁꯤꯗꯤ ꯋꯥꯗꯕ꯭ꯔꯥ ꯃꯣꯏꯁꯤꯗꯤ? ꯀꯔꯤ ꯋꯥꯔꯨꯅꯤ, ꯃꯣꯏ ꯁꯨꯝ ꯆꯥꯐꯝꯗꯨ ꯍꯨꯏ ꯆꯪꯕ꯭ꯔꯥ ꯀꯩꯗꯧꯔꯤ ꯁꯨꯝ ꯌꯦꯡꯕꯅꯦ꯫ ꯑꯗꯣ ꯃꯤꯒꯤ ꯏꯪꯈꯣꯜꯗ ꯀꯔꯤꯗ ꯆꯪꯕ ꯈꯣꯠꯄ ꯃꯅꯥ ꯃꯁꯤꯡꯒꯗꯤ ꯊꯠꯇꯕ꯭ꯔꯥ ꯃꯣꯏꯁꯦ, ꯀꯃꯥꯏꯅ ꯇꯧꯏ? ꯈꯔ ꯊꯠꯀꯦ ꯍꯥꯏ, ꯑꯗꯨꯗꯤ ꯆꯪꯍꯟꯗꯦ꯫ ꯑꯗꯨꯝ ꯊꯠꯄꯗ ꯑꯗꯨꯝ ꯃꯣꯏ ꯁꯦꯟꯅꯕꯗ ꯑꯗꯨꯝ ꯏꯔꯥꯏ ꯂꯥꯏꯕ ꯄꯣꯠꯅꯦꯕꯀꯣ, ꯖꯤꯕ ꯃꯆꯥ ꯑꯣꯏꯕꯅꯤꯅ꯫ ꯑꯣꯛꯀꯤ ꯃꯆꯤꯟꯖꯥꯛꯇꯣ ꯌꯥꯝ ꯆꯪꯉꯛꯄ, ꯁꯤꯁꯤꯅ ꯃꯆꯤꯟꯖꯥꯛ ꯆꯪꯗꯕꯗꯨꯒꯤꯗꯒꯤ ꯑꯣꯏꯔꯤꯕ꯭ꯔꯥ, ꯅꯠꯇ꯭ꯔꯒꯅ ꯀꯅꯥꯅ ꯍꯥꯏꯔꯛꯄꯗꯒꯤ ꯍꯥꯃꯦꯡꯁꯦ ꯀꯗꯥꯏꯗꯒꯤ ꯂꯧꯔꯛꯈꯤꯒꯦ, ꯀꯃꯥꯏꯅ ꯇꯧꯒꯦ, ꯑꯗꯨꯝꯇꯒ ꯍꯥꯏꯕꯤꯌꯨ꯫ ꯃꯁꯤ ꯊꯥꯞꯄꯦ ꯂꯧꯔꯛꯄꯁꯤꯗꯤ, ꯅꯣꯡꯃꯥꯏꯖꯤꯡ ꯆꯤꯡꯈꯣꯡ, ꯕꯥꯔꯨꯅꯤ ꯆꯤꯡ, ꯑꯁꯤꯗꯒꯤ ꯏꯆꯥꯅꯨꯄꯥꯅ ꯄꯨꯔꯛꯄꯅꯤ꯫ ꯑꯣ, ꯍꯥꯏꯔꯤꯕ ꯍꯥꯃꯦꯡꯁꯦ ꯆꯍꯤ 3ꯃꯨꯛꯀꯤ ꯃꯃꯥꯡꯗ ꯑꯗꯨꯃꯥꯏꯅ ꯄꯨꯔꯛꯈꯤꯕꯅꯦꯕꯀꯣ꯫ ꯑꯗꯣ ꯀꯀꯥ, ꯁꯤ ꯍꯧꯖꯤꯛ ꯍꯧꯖꯤꯛꯐꯥꯎꯗ ꯍꯥꯃꯦꯡ ꯀꯌꯥꯗꯤ ꯌꯣꯟꯕꯤꯈ꯭ꯔꯦ? ꯍꯥꯃꯦꯡ 10ꯃꯨꯛ ꯌꯣꯜꯂꯝꯃꯅꯤ꯫ ꯀꯪꯂꯩꯆꯥ ꯏꯆꯤꯟ ꯏꯅꯥꯎ ꯃꯌꯥꯝ ꯈꯟꯕꯤꯌꯣ, ꯍꯧꯖꯤꯛ ꯍꯥꯃꯦꯡ ꯁꯨꯞꯅꯒꯤ ꯃꯄꯤ ꯃꯆꯥ ꯑꯍꯨꯝꯗꯒꯤ ꯄꯨꯔꯛꯑꯒ ꯍꯧꯖꯤꯛ ꯂꯩꯔꯤꯁꯦ ꯍꯥꯃꯦꯡ 20ꯒꯤ ꯃꯊꯛꯇ ꯂꯩꯔꯦ꯫ ꯍꯥꯃꯦꯡ 10ꯃꯨꯛꯀꯤ ꯆꯥꯡꯁꯨ ꯌꯣꯟꯈ꯭ꯔꯦ ꯍꯥꯏꯕꯅꯤ꯫ ꯑꯗꯣ ꯀꯀꯥ, ꯌꯣꯟꯕꯗꯤ ꯃꯃꯜꯗꯤ ꯀꯌꯥ ꯀꯌꯥꯗ ꯀꯃꯥꯏꯅꯒ ꯌꯣꯟꯕꯤ? ꯍꯥꯏꯗꯤ ꯃꯥꯒꯤ ꯁꯥꯏꯖ ꯑꯃꯗꯤ ꯂꯩꯀꯣ, ꯃꯄꯤ ꯑꯣꯏꯕ, ꯑꯗꯒꯤ ꯃꯆꯥ, ꯍꯥꯇꯝ ꯍꯥꯏꯗꯅ ꯃꯥꯒꯤ ꯂꯦꯚꯦꯜ ꯂꯦꯚꯦꯜꯁꯤꯒꯤ ꯃꯇꯨꯡ ꯏꯟꯅ ꯃꯃꯜꯁꯦ ꯀꯌꯥ ꯂꯩꯕꯤꯒꯦ ꯀꯀꯥ, ꯑꯗꯨꯝ ꯍꯥꯏꯕꯤꯌꯨ꯫ ꯃꯣꯏꯁꯦ ꯃꯄꯤꯗꯗꯤ ꯃꯄꯤ ꯐꯖꯔꯒꯅ 7, 8, 10 ꯃꯌꯥ ꯌꯧꯕ꯫ ꯑꯇꯩꯗꯤ ꯌꯧꯗꯦ꯫ ꯍꯥꯇꯝꯒꯨꯝꯕ꯫ ꯍꯥꯇꯝꯒꯨꯝꯕꯁꯤꯅ 6꯫ ꯃꯌꯥꯝꯁꯨ ꯍꯥꯏꯔꯤꯕ ꯍꯥꯃꯦꯡꯁꯦ ꯂꯣꯏꯔꯒ ꯑꯩꯈꯣꯏꯒꯤ ꯏꯟꯀꯝ ꯃꯆꯥ ꯑꯃ ꯑꯗꯨꯝ ꯄꯨꯊꯣꯛꯄ ꯌꯥꯏ, ꯏꯋꯥ ꯋꯥꯗꯕꯤꯗ, ꯍꯥꯏꯗꯤ ꯁꯟ ꯂꯣꯏꯕ, ꯑꯣꯛ ꯂꯣꯏꯕ ꯍꯣꯠꯅꯔꯤꯕ ꯁꯨꯃꯥꯏꯅ, ꯌꯦꯟ ꯂꯣꯏꯕ ꯍꯣꯠꯅꯔꯤꯕ ꯁꯨꯃꯥꯏꯅ, ꯉꯥꯅꯨ ꯂꯣꯏꯕ ꯍꯣꯠꯅꯔꯤꯕ ꯁꯨꯃꯥꯏꯅ ꯍꯥꯏꯕ ꯇꯥꯔꯦꯀꯣ, ꯑꯩꯈꯣꯏꯒꯤ ꯍꯥꯃꯦꯡꯁꯤꯁꯨ ꯂꯣꯏꯔꯒ ꯃꯌꯥꯝꯒꯤ ꯏꯟꯀꯝ ꯃꯆꯥ ꯑꯃ ꯑꯗꯨꯝ ꯄꯨꯊꯣꯛꯄ ꯌꯥꯒꯅꯦꯅ ꯈꯜꯂꯤ꯫ ꯑꯗꯣ ꯀꯀꯥ, ꯃꯁꯤꯒꯤ ꯃꯆꯤꯟꯖꯥꯛꯁꯦ ꯀꯀꯥꯅꯗꯤ ꯐꯥꯜꯂꯨꯕ ꯀꯩꯗꯧꯕꯗꯤ ꯂꯩꯇ꯭ꯔꯦ, ꯊꯥꯗꯣꯛꯑꯒ ꯁꯦꯟꯅꯕ ꯈꯛꯇꯅꯤ ꯍꯥꯏꯔꯦꯕꯀꯣ꯫ ꯃꯁꯤ ꯀꯀꯥꯅ ꯍꯦꯟꯅ ꯄ꯭ꯔꯣꯐꯤꯠ ꯂꯥꯛꯅꯕ ꯃꯆꯤꯟꯖꯥꯛꯁꯦ ꯍꯦꯟꯅ ꯊꯥꯗꯔꯒ ꯂꯣꯏꯒꯦꯒꯥꯅ, ꯆꯥꯎꯊꯣꯛꯀꯦꯒꯥꯅ ꯈꯟꯕ ꯋꯥꯈꯜ ꯂꯩꯕ꯭ꯔꯥ? ꯀꯃꯥꯏꯅ ꯇꯧꯒꯦ? ꯍꯧꯖꯤꯛ ꯂꯩꯔꯤꯕ ꯃꯑꯣꯡꯁꯦ ꯁꯨꯝ ꯂꯣꯏꯒꯦꯅ ꯈꯟꯕꯤꯕ꯭ꯔꯥ, ꯅꯠꯇ꯭ꯔꯒꯅ ꯍꯦꯟꯅ ꯃꯁꯤꯗꯤ ꯏꯟꯀꯝ ꯑꯃ ꯂꯥꯛꯑꯦ ꯍꯥꯏꯔꯕꯅꯤꯅ ꯍꯦꯟꯅ ꯆꯥꯎꯊꯣꯛꯀꯦ, ꯑꯦꯛꯁꯄꯥꯟ ꯇꯧꯊꯣꯛꯀꯦ ꯍꯥꯏꯕꯒꯤ ꯋꯥꯈꯜꯒꯗꯤ ꯂꯩꯕꯤꯗꯕ꯭ꯔꯥ? ꯂꯩꯕꯖꯥꯠꯅꯤ, ꯑꯗꯨꯕꯨ ꯉꯝꯗꯗꯅ ꯁꯨꯝ ꯏꯊꯟꯇ ꯁꯨꯝ ꯍꯣꯠꯅꯔꯛꯄꯅꯤꯅ, ꯌꯨꯝꯒꯤ ꯊꯕꯛꯁꯨ ꯀꯔꯤ ꯀꯔꯤꯁꯨ ꯍꯣꯠꯅꯕꯅꯤꯅ, ꯁ꯭ꯋꯥꯏ ꯆꯥꯡꯗ ꯑꯗꯨꯝ ꯊꯝꯃꯒ꯫ ꯂꯧꯁꯤꯡ ꯎꯕꯁꯨ ꯅꯨꯡꯉꯥꯏ ꯀꯩꯅꯣꯅꯦ, ꯃꯥ ꯑꯃ ꯊꯣꯛꯑ ꯌꯣꯟꯊꯣꯛꯈ꯭ꯔꯒ ꯂꯧ ꯁꯦꯝꯕꯣꯛ ꯈꯣꯏꯕ ꯑꯣꯏꯌꯨ, ꯀꯔꯤ ꯑꯣꯏꯌꯨ, ꯂꯧ ꯃꯔꯥ ꯑꯃ꯫ ꯂꯧ ꯃꯇꯝꯗ ꯂꯧꯒꯤ ꯆꯪꯒꯗꯕ ꯄꯩꯁꯥꯁꯦ, ꯑꯩꯈꯣꯏꯒꯤ ꯍꯥꯃꯦꯡꯁꯤꯗ ꯂꯩꯔꯤꯕ ꯍꯥꯃꯦꯡꯁꯦ ꯑꯃ ꯑꯅꯤ ꯊꯣꯛ ꯌꯣꯟꯊꯣꯛꯑꯒ ꯂꯧꯗ ꯆꯪꯒꯗꯕ ꯄꯩꯁꯥꯁꯤꯁꯨ ꯑꯗꯨꯝ ꯑꯗꯨꯗ ꯑꯗꯨꯝ ꯊꯥꯗꯕ, ꯑꯗꯨꯃꯥꯏꯅ ꯌꯥꯝ ꯀꯣꯝꯅ ꯍꯣꯠꯅꯕꯤꯕꯅꯤꯀꯣ꯫ ꯑꯗꯣ ꯀꯀꯥ, ꯃꯁꯤ ꯍꯥꯃꯦꯡꯁꯤꯒꯤ ꯃꯀꯣꯟꯁꯦ ꯁꯥꯕꯁꯤꯗꯤ ꯀꯃꯥꯏꯅ, ꯍꯥꯏꯗꯤ ꯃꯤꯅꯒꯨꯝꯕ ꯇꯥꯛꯂꯛꯄ ꯂꯩꯕ꯭ꯔꯥ? ꯀꯃꯥꯏꯅ, ꯀꯔꯝꯕ ꯋꯥꯈꯜꯂꯣꯟꯗꯒꯤ ꯃꯈꯥꯗꯒ ꯂꯣꯏꯗꯕꯤꯗ ꯐꯣꯞꯀ ꯍꯥꯔꯒ ꯂꯩꯔꯝꯃꯤꯁꯦ, ꯃꯁꯤ ꯀꯔꯤ, ꯀꯃꯥꯏꯅ? ꯍꯥꯟꯅꯗꯒꯤ ꯑꯗꯨꯝ ꯃꯤꯅ ꯇꯧꯕ ꯈꯣꯠꯄ ꯎꯏ, ꯃꯣꯏꯁꯦ ꯃꯊꯛꯇ ꯄꯥꯝꯕ ꯀꯥꯡꯕꯨꯅꯤꯅ ꯌꯥꯝ ꯐꯖꯅꯁꯨ ꯁꯥꯍꯧꯗ꯭ꯔꯦ꯫ ꯈꯔꯗ ꯇꯧꯒꯗ꯭ꯔꯥ ꯈꯜꯂ ꯁꯨꯝ ꯌꯥꯝꯊꯣꯔꯛ, ꯁꯨꯝ ꯌꯥꯝꯊꯣꯔꯛ꯫ ꯑꯍꯥꯟꯕꯗꯗꯤ ꯄꯤꯛꯅ ꯇꯧꯔꯝꯕꯅꯦꯕ, ꯁꯨꯝ ꯌꯥꯝꯊꯣꯔꯛꯄꯗꯒꯤ ꯁꯨꯝ ꯇꯞꯊꯣꯛꯏꯅꯦꯕ꯫ ꯂꯩꯔꯤꯕ ꯈꯨꯠꯁꯥ ꯃꯑꯣꯡꯁꯤꯁꯨ ꯑꯗꯨꯝ ꯃꯌꯥꯝꯅꯁꯨ ꯌꯦꯡꯕꯗ ꯑꯗꯨꯝ ꯈꯪꯉꯅꯤ꯫ ꯃꯆꯦꯠ ꯃꯆꯦꯠ, ꯍꯥꯏꯗꯤ ꯍꯥꯃꯦꯡꯁꯦ ꯁꯨꯞꯅꯒꯤ ꯑꯍꯨꯝꯈꯛ ꯄꯣꯔꯛꯈꯤꯕꯅꯤꯅ ꯁꯨꯝ ꯇꯞꯊꯣꯛꯑ ꯇꯞꯊꯣꯛꯑꯒ ꯍꯥꯏꯇꯥꯔꯦꯀꯣ, ꯆꯍꯤ ꯇꯦꯜꯂꯕ ꯆꯍꯤ 2-3ꯁꯤꯗ ꯌꯥꯝ ꯊꯨꯅ ꯑꯦꯛꯁꯄꯥꯟ ꯇꯧꯊꯣꯔꯛꯄ ꯍꯥꯏꯇꯥꯔꯦ꯫ ꯑꯗꯨ ꯄꯩꯁꯥ ꯄꯨꯊꯣꯛꯑꯒ, ꯑꯗꯒꯤ ꯃꯀꯣꯟ ꯁꯦꯝꯃꯒ, ꯑꯗꯨꯛꯀꯤ ꯃꯇꯤꯛ ꯂꯨꯅ ꯅꯥꯟꯅ ꯁꯦꯝꯃꯒ ꯀꯩꯗꯧꯔꯒ ꯄꯩꯁꯥ ꯊꯥꯗꯔꯒ ꯇꯧꯔꯒꯗꯤ ꯐꯥꯔꯝ ꯑꯆꯧꯕ ꯑꯃ ꯑꯣꯏꯕ ꯌꯥꯕꯒꯤ ꯃꯑꯣꯡꯗ ꯂꯩ꯫ ꯍꯥꯃꯦꯡ ꯂꯣꯏꯕ ꯑꯁꯤꯁꯨ ꯆꯍꯤ 2-3ꯁꯤꯗ ꯍꯌꯦꯡ 10ꯃꯨꯛ ꯍꯦꯟꯅ ꯌꯣꯟꯕꯤꯈ꯭ꯔꯦꯕꯀꯣ꯫ ꯃꯁꯤꯒꯤ ꯄꯩꯁꯥꯁꯦ ꯌꯨꯝꯗ ꯑꯗꯨꯝ ꯁꯤꯖꯤꯟꯅꯕꯤꯕ꯭ꯔꯥ? ꯌꯨꯝꯒꯤ ꯈꯔꯁꯥ ꯈꯔꯁꯥꯗ ꯑꯗꯨꯝ ꯁꯤꯖꯤꯟꯅꯕꯤꯕ꯭ꯔꯥ? ꯀꯃꯥꯏꯅ? ꯈꯣꯔꯁꯥ ꯄꯨꯔꯁꯥ, ꯂꯧꯁꯤꯡ ꯎꯕ ꯈꯣꯠꯄ ꯑꯗꯨ ꯑꯗꯨꯝ ꯁꯤꯖꯤꯟꯅꯩ꯫ ꯍꯥꯃꯦꯡꯁꯤꯅ ꯌꯨꯝꯗ ꯑꯗꯨꯛꯀꯤ ꯃꯇꯤꯛ ꯃꯇꯦꯡ ꯑꯃꯗꯤ ꯑꯣꯏꯔꯦꯕ, ꯍꯥꯃꯦꯡ ꯂꯣꯏꯕꯁꯤꯅ ꯍꯧꯖꯤꯛꯐꯥꯎꯗ꯫ ꯊꯥ ꯀꯌꯥ ꯍꯥꯏꯔꯛꯄꯗ ꯃꯥꯁꯦ ꯃꯆꯥ ꯑꯗꯨꯝ ꯑꯗꯨꯒꯨꯝꯕꯒꯤ ꯁꯦꯟꯅꯕ ꯈꯣꯠꯄ, ꯃꯆꯥ ꯂꯧꯕ ꯈꯣꯠꯄ ꯑꯩꯈꯣꯏ ꯁꯟꯒꯤꯗꯤ ꯇꯧꯋꯤꯗꯅꯀꯣ꯫ ꯀꯀꯥꯅ ꯆꯍꯤ 3 ꯂꯣꯏꯔꯛꯄꯁꯤꯗ ꯃꯉꯣꯟꯗ ꯂꯥꯏꯅꯥ ꯇꯤꯟꯅꯥ ꯍꯥꯏꯕꯗꯣ ꯗꯤ ꯑꯩꯈꯣꯏꯅ ꯃꯁꯤꯒꯤꯗꯃꯛꯇ ꯁꯦꯕꯥ ꯌꯥꯝꯅ ꯋꯥꯕ ꯄꯣꯠ ꯑꯃꯗꯤ ꯑꯣꯏꯗ꯭ꯔꯦ꯫ ꯃꯆꯤꯟꯖꯥꯛꯀꯤꯗꯃꯛꯇ ꯁꯦꯟꯅꯕꯤꯕ, ꯊꯥꯗꯣꯛꯄꯤꯕ꯫ ꯅꯣꯡ ꯆꯨꯔꯛꯑꯗꯤ ꯎꯄꯥꯏ ꯂꯩꯇ꯭ꯔꯗꯤ ꯆꯥꯛ ꯊꯣꯡꯉ ꯄꯤꯖꯩ꯫ ꯃꯣꯟꯅ ꯈꯪꯕ ꯅꯣꯂꯦꯖꯇꯨꯁꯨ ꯍꯥꯏꯐꯦꯠꯇ ꯁꯤꯌꯥꯔ ꯇꯧꯃꯤꯟꯅꯁꯤ꯫ ꯁꯔꯀꯥꯔꯒꯤ ꯊꯕꯛ ꯉꯥꯛꯇ ꯊꯕꯛ ꯑꯣꯏꯅ ꯁꯨꯝ ꯉꯥꯏ ꯂꯩꯕꯁꯦ꯫ ꯑꯗꯨꯒꯤ ꯃꯊꯪꯗ ꯑꯩꯈꯣꯏ ꯍꯥꯃꯦꯡꯁꯦ ꯂꯣꯏꯖꯔꯛꯄꯅꯤ꯫ ꯊꯕꯛꯁꯨ ꯇꯧꯗ꯭ꯔꯒ꯫ ꯍꯥꯃꯦꯡ ꯂꯣꯏꯕ, ꯁꯥ ꯁꯟ ꯂꯣꯏꯕ ꯈꯣꯠꯄ ꯁꯤꯁꯨ ꯑꯗꯨꯝ ꯃꯥꯏ ꯄꯥꯛꯅ ꯑꯗꯨꯝ ꯏꯟꯀꯝ ꯃꯆꯥ ꯑꯃ ꯄꯨꯊꯣꯛꯄ ꯉꯝꯃꯤ ꯍꯥꯏꯕꯗꯨ ꯀꯀꯥꯅ ꯍꯥꯏꯕꯤꯔꯤꯁꯤꯀꯣ꯫ ꯉꯝꯃꯤ, ꯉꯝꯃꯤ꯫